Karigino, aibong kay hawbirise. Yambong, ay among kay hawkiba laite. Pare, ngasiday ay kanano haiba hangbukan ko. Asi haiduna Lucy phone adu thamkirami. Rocky su wangangda adumak lonthokta saduna leihore. Hello Panthoi. Kanaga wari tawrino yambo? Friend amagane. Sian khara pugerapa adugi sum wari tawramban. Oh, gari haikraga. Yani haikre adubudi. Oh, ado ngasaigido yamung nang sawra. Gari buno haisa. Ngasai hainabado. Oh, saude he adubu kai saudoino. Oh, saudredi yare. Aidi yambung na sawramadra khalure. Saudeda. Ado ayingo nang thabo leibra. Kaidawrage yamba leibudi leite. Oh, adudi hayangse thabamta chatminarushi yabra. Kay thabak no yambo? Jatla khangni adubudi. Hana hayo aduga yage. Hoise, hayeng surprise oina khangmoba. Is maman ko kadi. Maman leina khangbana fadro. Parani ada pung kaya no yambo? Nungchinuaida oina chatlasira. Chase yae. Adudi phone thamage yarba. Aying chatlamdaida haira'age ba. Hoi, thamage ko yambo adudi aisha. Hoi. Pajana patharako adude. Yambungsu thamage. Good night. Asi haiduna phone adu thamkirami. Rocky nokfet tawna magi room da zangki. Ningshinglakpa mikup khuding awabe helise karigino. Awaba nang leirambase ayam pende nang karigi leiramino. Lucy nok mi. Yambo, true love meaning se kaino. Rocky, you have an unwavering, unbreakable, and unburdened fondness and devotion for your partner. Lucy, parese nang true love ki wahanga mu torise kaigino ba? Kem tawde sum yambunga khangnarise sum hangbane ba. Kay haino adude. Kayno hairi sidi. Hoise lao chatlasi thenge ba. Matam amagi warina ngasidi pirangi ihofam oirare. Karigi hairuba nushiba. Thamoina maisa fonglaba nushirubra. Pamdre. Ai pamdre. Nushiba se ai pamdre. Healing the sufaldre. Nushiba. Karigino. Aina mabosu nushiba se. Aina kainarasi. Ai kibane. Aina sulapu kibane. Aina susai kibane. Aina mabu kanano hai kibane. Aduga kainigi amu. Aina mabu nushingli. Pamdre. Nushiba se pamdre. Healing the sufaldre. Ai siningi. Asi haiduna thamoy sokna kapli. Awaba maithong adu puduna punsigi maina mutru fawba adumak mitlu piranga marup oyu haina tamlabra. Aigi nungaiba loire haibra matagum. Awaba na mahut sinkre. Ngasidi Lucy thamoy punsigi awaba na magi poloi oiradra magi nungaiba la aroidra khangningba fawalle Lucy punsibu. Yambung ayang ware sani khangna Pairi ba may sase, ay paiba gamlatre. Isa pong ba may rina, may wairak nga sidi. Ay
ꯀꯔꯝꯅ ꯂꯩꯌꯨ ꯍꯥꯏꯕꯅꯣ ꯌꯥꯝꯕꯨꯡ? ꯑꯩ ꯈꯥꯡꯕꯒꯤ ꯄꯥꯡꯒꯜ ꯂꯩꯁꯤꯜꯂꯛꯇ꯭ꯔꯦ. ꯑꯩ ꯌꯥꯝ ꯋꯥꯔꯦ ꯌꯥꯝꯕꯨꯡ. ꯊꯦꯡꯂꯕ ꯑꯍꯤꯡꯒꯤ ꯃꯇꯝꯁꯤꯗ ꯂꯨꯁꯤ ꯇꯨꯝꯕ ꯌꯥꯗ ꯊꯥꯖ ꯃꯍꯥꯛꯄꯨ ꯌꯦꯡꯗꯨꯅ ꯊꯃꯣꯏꯒꯤ ꯇꯦꯡꯊꯥꯈꯣꯟꯕꯨ ꯇꯥꯍꯜꯂꯤ. ꯃꯤꯠꯂꯨꯗꯩ ꯄꯤꯔꯥꯡꯁꯨ ꯂꯦꯞꯄ ꯂꯩꯇ ꯃꯅꯤꯡꯇꯝꯅ ꯁꯤꯟꯊꯔꯛꯂꯤ. ꯏꯪꯂꯕ ꯑꯍꯤꯡꯒꯤ ꯃꯇꯝꯁꯤꯗ ꯂꯨꯁꯤꯗꯤ ꯇꯨꯝꯗꯅ ꯑꯗꯨꯃꯛ ꯅꯣꯡꯉꯥꯜꯂꯛꯏ. ꯑꯌꯨꯛꯀꯤ ꯃꯇꯝꯅꯤ. ꯔꯣꯖꯤ, ꯌꯥꯝꯕꯨꯡ, ꯊꯦꯡꯉꯦ ꯍꯧꯒꯠꯂꯣꯕ ꯁꯦ. ꯄꯥꯕꯨꯡꯅ ꯊꯕꯛ ꯑꯃ ꯍꯥꯏꯒꯦ ꯍꯧꯒꯠꯂꯣꯌꯦ ꯁꯦ. ꯊꯦꯡꯉꯦ ꯍꯧꯒꯠꯂꯣꯕ. ꯌꯥꯝ ꯇꯟꯅ ꯍꯥꯏꯔꯛꯏ. ꯍꯣꯏ ꯆꯠꯂꯝꯃꯣ, ꯑꯩ ꯑꯃꯨꯛ ꯀꯨꯝꯃꯛꯑꯒꯦ. ꯂꯥꯛꯎꯀꯣ ꯑꯃꯨꯛ ꯂꯥꯎꯅꯔꯛꯀꯅꯤꯕ, ꯑꯩ ꯇꯥꯅꯤꯡꯗꯦꯕ. ꯑꯁꯤ ꯍꯥꯏꯔꯝꯗꯨꯅ ꯔꯣꯖꯤ ꯃꯈꯥꯗ ꯀꯨꯝꯊꯈꯤꯔꯝꯃꯤ. ꯔꯣꯀꯤꯁꯨ ꯇꯟꯗꯦ ꯃꯥꯟꯗꯦ ꯍꯧꯒꯠꯇꯨꯅ ꯃꯄꯥꯒꯤ ꯃꯅꯥꯛꯇ ꯂꯥꯛꯏ. ꯁ꯭ꯇꯤꯌꯔ ꯑꯗꯨ ꯌꯥꯝ ꯇꯟ-ꯇꯟꯅ ꯀꯨꯝꯂꯛꯏ. ꯃꯆꯥꯒꯤ ꯃꯇꯧ ꯑꯗꯨ ꯎꯕꯗ ꯃꯄꯥꯗꯤ ꯍꯥꯏꯅꯤꯡꯕ ꯋꯥꯒ ꯂꯣꯏꯅ ꯃꯥꯡꯈ꯭ꯔꯦ. ꯔꯣꯀꯤ, ꯕꯕꯥ, ꯀꯔꯤ ꯂꯩꯔꯒꯦ? ꯕꯤꯔꯦꯟ, ꯅꯪꯕꯨ ꯑꯗꯨꯃꯥꯏꯅ ꯑꯗꯨꯝ ꯂꯩꯕ ꯌꯥꯗꯧꯔꯤꯕ꯭ꯔꯣ ꯏꯕꯨꯡꯉꯣ? ꯀꯩꯗꯧꯏ ꯍꯥꯏꯕꯅꯣ ꯑꯩꯕꯨ ꯁꯨꯃꯥꯏꯅ ꯂꯩꯇꯅ? ꯕꯤꯔꯦꯟ ꯁꯣꯔ ꯑꯃ ꯁꯥꯡꯅ ꯍꯣꯟꯇꯣꯛꯇꯨꯅ. ꯏꯕꯨꯡꯉꯣ, ꯅꯪꯁꯦ ꯋꯥꯈꯜ ꯇꯥꯗꯦꯗ. ꯀꯃꯥꯏ ꯉꯥꯡꯅꯁꯤ ꯍꯥꯏꯕꯅꯣ? ꯄꯥꯕꯨꯡꯅ ꯍꯥꯏꯅꯤꯡꯉꯤꯕ ꯋꯥꯗꯣ ꯄꯣꯏꯟꯗ ꯑꯗꯨꯝ ꯍꯦꯛꯇ ꯂꯥꯛꯑꯣ. ꯅꯪ ꯌꯨꯝ ꯄꯥꯝꯕ ꯄꯥꯝꯃꯦ. ꯄꯥꯕꯨꯡ, ꯅꯨꯄꯤ ꯂꯩꯇ꯭ꯔꯤꯗ. ꯅꯪꯅ ꯉꯔꯥꯡ ꯅꯍꯥꯟ ꯃꯇꯦꯡ ꯄꯥꯡꯕꯤꯔꯝꯕ ꯅꯨꯄꯤ ꯃꯆꯥꯗꯨ ꯏꯄꯥ ꯏꯃꯥ ꯎꯕ ꯄꯥꯝꯃꯤꯅꯦ. ꯄꯥꯕꯨꯡ, ꯃꯗꯨ ꯋꯥꯗꯨ ꯀꯣꯟꯅ ꯈꯟꯅꯁꯤꯗ. ꯑꯁꯤ ꯍꯥꯏꯗꯨꯅ ꯔꯣꯀꯤ ꯃꯥꯒꯤ ꯀꯥ ꯇꯝꯅ ꯆꯪꯈꯤ. ꯂꯦꯝꯕꯤ, ꯃꯣꯏ ꯄꯥꯕꯨꯡꯅ ꯍꯥꯏꯈ꯭ꯔꯤꯁꯦ ꯌꯥꯝ ꯐꯔꯕꯅꯤ. ꯑꯩꯁꯨ ꯍꯥꯏꯒꯦꯅ ꯈꯜꯂꯝꯃꯤꯕꯅꯤ. ꯔꯣꯖꯤ, ꯏꯃꯥ, ꯑꯩꯈꯣꯏ ꯌꯥꯝꯕꯨꯡꯁꯦ ꯆꯍꯤ ꯌꯥꯗ꯭ꯔꯦꯀꯣ. ꯃꯌꯥꯝ ꯆꯪꯗꯅ ꯂꯨꯍꯣꯡꯅꯕ ꯇꯧꯁꯤꯕ. ꯕꯤꯔꯦꯟ, ꯑꯩꯈꯣꯏꯁꯨ ꯈꯪꯉꯤꯅꯦ, ꯑꯗꯨꯅꯕꯨ ꯂꯨꯍꯣꯡꯕꯩ ꯋꯥꯁꯦ ꯍꯥꯏꯔꯤꯁꯤꯅꯤ. ꯃꯈꯣꯏꯗꯤ ꯋꯥꯔꯤ ꯅꯨꯡꯉꯥꯏꯅ ꯁꯥꯗꯨꯅ ꯂꯩꯍꯧꯔꯤ ꯁꯣꯝꯗꯅ. ꯅꯪ ꯃꯅꯤꯄꯨꯔꯗ ꯂꯥꯛꯑꯔꯣꯏ ꯈꯜꯂꯕ? ꯂꯥꯛꯅꯤꯡꯗ꯭ꯔꯦ. ꯑꯩꯗꯤ ꯁꯤꯗ ꯁꯨꯝ ꯂꯩꯔꯒꯦ. ꯄꯥꯟꯊꯣꯏ, ꯑꯁꯦꯡꯕ ꯅꯪ ꯁꯤꯗ ꯁꯨꯡꯂꯥꯛ ꯂꯥꯛꯑꯔꯣꯏ? ꯂꯥꯛꯑꯔꯣꯏ. ꯀꯃꯥꯏ ꯇꯧꯅꯤ? ꯐꯔꯦ, ꯅꯪ ꯑꯗꯨꯃꯥꯏꯅ ꯈꯜꯂꯗꯤ ꯂꯥꯛꯑꯅꯨ ꯀꯩꯁꯨ. ꯁꯥꯎꯔꯕ? ꯁꯥꯎꯗꯦ. ꯑꯩꯗꯤ ꯀꯩꯗꯧꯕꯩ ꯁꯥꯎꯗꯣꯏꯕ? ꯁꯥꯎꯗꯦ. ꯑꯩꯒꯤ ꯏꯇꯥ ꯅꯨꯡꯁꯤꯕꯤ, ꯐꯥꯒꯤ ꯇꯧꯕꯅꯦꯕ ꯁꯦ. ꯑꯩꯁꯦ ꯂꯥꯛꯅꯤꯡꯅ ꯂꯥꯛꯄꯗꯣ ꯃꯇꯝ ꯐꯪꯗꯕꯅꯦꯕ. ꯈꯪꯖꯔꯦ. ꯂꯥꯛꯅꯤꯡꯗꯦꯗꯤ ꯍꯥꯏꯅꯤꯡꯗꯦ, ꯑꯗꯨꯒ ꯁꯤꯂꯩꯃ ꯅꯣꯛꯇꯨꯅ. ꯑꯩꯗꯤꯕ, ꯑꯩꯒꯤ ꯏꯇꯥ ꯅꯨꯡꯁꯤꯕꯤ, ꯌꯥꯔꯁꯦ, ꯁꯥꯎꯔꯅꯨꯀꯣ. ꯀꯩꯗꯧꯔꯒꯦ? ꯑꯩ ꯑꯊꯨꯕ ꯃꯇꯝꯗ ꯑꯩ ꯃꯅꯤꯄꯨꯔꯗ ꯂꯥꯛꯑꯗꯕꯅꯦꯕ. ꯌꯥꯔꯦꯀꯣ? ꯄꯥꯟꯊꯣꯏꯁꯨ ꯅꯣꯛꯇꯨꯅ. ꯍꯣꯏꯁꯦ ꯐꯔꯦ. ꯑꯗꯣ ꯆꯥꯛ ꯆꯥꯔꯕ ꯅꯪꯕ? ꯆꯥꯔꯦ. ꯅꯪꯗꯤ ꯆꯥꯔꯕ? ꯆꯥꯔꯦ. ꯑꯗꯣ ꯅꯣꯏ ꯁꯥꯏ ꯄꯥꯎ ꯐꯥꯎꯅꯗ꯭ꯔꯣ? ꯐꯥꯎꯅꯗꯦ. ꯉꯔꯥꯡꯗꯩ ꯁꯥꯎꯅꯔꯤ. ꯀꯩꯒꯤ? ꯑꯗꯨꯕꯨꯔꯣ, ꯃꯥꯒ ꯅ꯭ꯌꯨ ꯖꯦꯂꯦꯟꯗ ꯄꯨꯟꯅ ꯀꯣꯏꯕ ꯆꯠꯁꯦꯌꯦ. ꯑꯗꯨꯗ ꯑꯩꯅ ꯌꯥꯗꯕ. ꯑꯗꯨꯒꯤ ꯃꯥ ꯀꯟꯅ ꯍꯧꯖꯤꯛ ꯁꯥꯎꯔꯤꯕꯅꯤ. ꯁꯦꯁ. ꯃꯤ ꯃꯆꯥꯗꯤ ꯌꯥꯗꯦꯀꯣ. ꯌꯥꯔꯁꯦ, ꯅꯪꯒꯤ ꯑꯃꯨꯛ ꯍꯥꯏꯔꯛꯑꯣ. ꯑꯩꯒꯤꯕꯨ ꯀꯅꯥ ꯂꯩꯗꯣꯏꯅꯣ? ꯂꯩꯇ꯭ꯔꯤ. ꯂꯩꯔꯀꯥꯟꯗ ꯍꯥꯏꯔꯛꯀꯦ. ꯌꯥꯝ ꯃꯥꯜꯂꯦ ꯏꯕꯦꯝꯃ. ꯑꯗꯨꯗ ꯂꯦꯞꯍꯧꯔꯣꯀꯣ ꯅꯪ. ꯐꯥꯒꯤ ꯃꯥꯜꯂꯤꯔꯣ? ꯃꯥꯟꯗꯦ. ꯊꯥꯖꯗꯕ ꯑꯗꯨꯒꯤ. ꯌꯥꯔꯦꯗ, ꯅꯪ ꯃꯅꯤꯄꯨꯔꯗ ꯊꯣꯛꯂꯛꯑꯣ. ꯑꯗꯨꯒ ꯑꯩꯈꯣꯏ ꯑꯃꯨꯛ ꯄꯨꯂꯞ ꯄꯨꯜꯂꯁꯦ. ꯑꯗꯨꯒ ꯅꯨꯡꯉꯥꯏꯅ ꯂꯩꯔꯁꯦꯕ. ꯍꯣꯏꯁꯦ, ꯑꯩꯁꯨ ꯂꯥꯛꯅꯕ ꯇꯧꯔꯒꯦ. ꯀꯨꯏꯔꯔꯣꯏꯗ. ꯂꯥꯛꯑꯗꯕꯅꯤ. ꯑꯁꯤ ꯍꯥꯏꯗꯨꯅ ꯃꯈꯣꯏ ꯑꯅꯤ ꯋꯥꯔꯤ ꯉꯥꯏꯍꯥꯛ ꯁꯥꯟꯅꯔꯒ ꯐꯣꯟ ꯑꯗꯨ ꯊꯝꯅꯈ꯭ꯔꯦ. ꯍꯥꯏꯅꯈꯤꯕ ꯃꯇꯝ ꯑꯗꯨ ꯌꯧꯔꯗꯨꯅ ꯃꯍꯦꯜ ꯑꯃꯗꯤ ꯂꯨꯁꯤ ꯃꯈꯣꯏ ꯑꯅꯤꯁꯨ ꯍꯣꯁꯄꯤꯇꯥꯜꯗ ꯂꯥꯛꯏ. ꯍꯣꯁꯄꯤꯇꯥꯜ ꯃꯅꯨꯡꯗꯅꯤ. ꯁꯃꯥꯟꯗ, ꯂꯨꯁꯤ, ꯅꯪ ꯍꯤꯗꯥꯛꯇꯤ ꯃꯇꯝ ꯆꯥꯅ ꯆꯥꯔꯤꯀꯣ? ꯂꯨꯁꯤ, ꯆꯥꯔꯤꯌꯦ ꯁꯃꯥꯟꯗ. ꯀꯩꯁꯨ ꯇꯧꯔꯣꯏꯗ. ꯑꯗꯨꯗꯤ ꯃꯔꯥꯏꯅ ꯐꯖꯔꯛꯁꯅꯤ. ꯃꯍꯦꯜ, ꯁꯃꯥꯟꯗ, ꯃꯥꯒꯤꯁꯦ ꯀꯃꯥꯏ ꯇꯧꯅꯤ? ꯃꯥꯒꯤ ꯋꯥꯈꯜꯁꯨ ꯈꯔ ꯅꯨꯡꯉꯥꯏꯕ ꯌꯥꯕ ꯀꯔꯤ ꯇꯧꯁꯤꯒꯦ? ꯁꯃꯥꯟꯗꯅ, ꯃꯍꯦꯜ, ꯃꯥꯕꯨ ꯋꯥꯈꯜ ꯅꯨꯡꯉꯥꯏꯅ ꯊꯝꯕ ꯍꯥꯏꯕꯁꯤꯅ ꯃꯥ ꯃꯇꯝ ꯈꯔꯗꯤ ꯍꯤꯡꯈꯤꯅꯤ. ꯂꯨꯁꯤ, ꯁꯃꯥꯟꯗ, ꯅꯣꯏꯁꯨ ꯋꯥꯔꯦꯀꯣ ꯑꯩꯒꯤ ꯈꯟꯕꯗ?
ꯁꯃꯥꯟꯗꯅ ꯑꯁꯨꯝꯅ ꯍꯥꯏꯔꯛꯏ, ꯂꯨꯁꯤ, ꯑꯩ ꯂꯩꯅ ꯅꯪꯒꯤ ꯊꯋꯥꯏꯗꯤ ꯑꯩ ꯀꯟꯕ ꯉꯝꯃꯣꯏꯗꯧꯔꯦ꯫ ꯃꯍꯦꯜ, ꯁꯃꯥꯟꯗ, ꯅꯪꯁꯨ ꯑꯗꯨꯝꯅ ꯅꯨꯡꯉꯥꯏꯇ꯭ꯔꯦ꯫ ꯑꯩꯗꯤ ꯀꯔꯝ ꯇꯧꯔꯝꯅꯤ? ꯑꯗꯨꯕꯨ ꯃꯤꯠꯃꯥꯡꯗ ꯂꯩꯅ ꯑꯗꯨꯃꯛ ꯆꯠꯈ꯭ꯔꯕ ꯊꯋꯥꯏ ꯑꯣꯏꯈ꯭ꯔꯅꯤꯀꯣ꯫ ꯁꯃꯥꯟꯗ, ꯌꯥꯔꯁꯦ ꯇꯣꯛꯑꯣ, ꯑꯗꯨꯏꯁꯨ ꯆꯥ ꯊꯛꯁꯤ꯫ ꯂꯨꯁꯤ, ꯅꯣꯏ ꯑꯅꯤ ꯋꯥꯔꯤ ꯇꯧꯔꯝꯃꯣ, ꯑꯩ ꯃꯈꯥꯗ ꯑꯃꯨꯛꯇ ꯀꯨꯝꯃꯨꯈꯤꯒꯦꯀꯣ꯫ ꯃꯍꯦꯜ, ꯀꯔꯤ ꯂꯩꯔꯒꯦ? ꯏꯁꯤꯡ ꯑꯏꯪꯕ ꯑꯝꯇ ꯂꯩꯔꯨꯒꯦ꯫ ꯑꯩ ꯂꯩꯔꯨꯒꯦ꯫ ꯌꯥꯔꯦ, ꯑꯩ ꯑꯗꯨꯝ ꯆꯠꯂꯒꯦ꯫ ꯑꯁꯤ ꯍꯥꯏꯗꯨꯅ ꯂꯨꯁꯤ ꯀꯥ ꯑꯗꯨꯗꯒꯤ ꯊꯣꯛꯂꯛꯏ꯫ ꯃꯍꯦꯜ, ꯁꯃꯥꯟꯗ, ꯍꯧꯖꯤꯛ ꯂꯩꯔꯤꯕ ꯐꯤꯕꯝꯁꯦ ꯀꯩꯅꯣ? ꯁꯃꯥꯟꯗ ꯑꯔꯨꯝꯕ ꯈꯣꯟꯖꯦꯜꯗ, ꯍꯧꯖꯤꯛ ꯂꯨꯁꯤꯒꯤ ꯐꯤꯕꯝꯁꯦ ꯌꯥꯝ ꯂꯨꯔꯦ꯫ ꯀꯃꯥꯏꯅ ꯇꯧꯔꯒꯦ ꯍꯥꯏꯁꯤꯕꯣ? ꯃꯍꯦꯜ, ꯂꯨꯁꯤ ꯐꯤꯕꯝꯁꯦ ꯂꯥꯁ ꯁ꯭ꯇꯦꯖꯅꯤ꯫ ꯁꯃꯥꯟꯗ, ꯑꯩꯅ ꯃꯥꯕꯨ ꯀꯟꯕ ꯉꯝꯂꯣꯏꯗꯧꯔꯦ꯫ ꯑꯩ ꯃꯥꯕꯨ ꯀꯟꯕ ꯉꯝꯂꯔꯣꯏ꯫ ꯑꯁꯤꯔꯥ ꯄꯨꯟꯁꯤ ꯍꯥꯏꯁꯤꯕꯣ? ꯐꯔꯦꯁꯦ, ꯇꯣꯛꯑꯁꯦ꯫ ꯑꯁꯨꯝꯅ ꯋꯥꯔꯤ ꯉꯥꯏꯍꯥꯛ ꯁꯥꯔꯒ ꯃꯈꯣꯏ ꯑꯅꯤꯁꯨ ꯁꯃꯥꯟꯗꯒꯤ ꯆꯤꯝꯕꯥꯜꯗꯒꯤ ꯊꯣꯛꯂꯛꯏ꯫